ꯃꯅꯤꯄꯨꯔꯤ ꯁ꯭ꯇꯣꯔꯤ ꯀꯂꯦꯛꯁꯟꯒꯤ ꯃꯥꯏꯀꯩꯗꯒꯤ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯉꯁꯤ ꯃꯌꯥꯝꯒꯤꯗꯃꯛ ꯑꯅꯧꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤ ꯃꯌꯥꯝꯅ ꯃꯇꯝ ꯑꯃꯗ ꯌꯥꯝꯅ ꯄꯥꯝꯅ ꯇꯥꯅꯕꯤꯈ꯭ꯔꯕ ꯏꯟꯁꯇꯥꯒ꯭ꯔꯥꯝ ꯍꯦꯔꯣ ꯍꯥꯏꯅ ꯃꯤꯡꯊꯣꯟꯈꯤꯕ ꯋꯥꯔꯤꯗꯨꯕꯨ ꯏꯕꯤꯔꯛꯈꯤꯕꯤ ꯔꯥꯏꯇꯔ ꯑꯗꯨꯒꯤ ꯋꯥꯔꯤꯅꯤ꯫ ꯋꯥꯔꯤꯁꯤꯒꯤ ꯃꯃꯤꯡꯅ ꯂꯦꯝꯁꯅꯥ ꯍꯥꯏꯅ ꯃꯤꯡꯊꯣꯟꯕꯤꯔꯛꯏ꯫ ꯍꯧꯖꯤꯛ ꯋꯥꯔꯤꯁꯤ ꯄꯥꯊꯣꯛꯆꯔꯛꯂꯒꯦ, ꯃꯌꯥꯝ ꯄꯨꯟꯅ ꯇꯥꯃꯤꯟꯅꯔꯁꯤ꯫ Trafficking, the heinous crime, erodes humanity and dignity of human civilization. Mostly affected in women. Fraud, coercion, harboring, abduction, and deception. ꯂꯧꯅꯝ ꯇꯧꯕꯅꯤ, ꯅꯝꯗꯅ ꯐꯥꯕꯅꯤ, ꯃꯁꯥꯅ ꯌꯥꯗꯅ ꯐꯣꯔꯁ ꯇꯧꯔꯒ ꯃꯈꯣꯏꯅ ꯍꯥꯏꯕ ꯌꯥꯍꯟꯕꯅꯤ, ꯀꯤꯍꯟꯗꯨꯅ ꯀꯔꯤꯒꯨꯝꯕ ꯑꯃ ꯇꯧꯍꯟꯕꯅꯤ, ꯃꯤꯅꯝꯕ ꯅꯝꯊꯥꯛ ꯃꯌꯥꯝꯅ ꯁꯦꯜ ꯂꯧꯊꯣꯛꯄꯅꯤ꯫ The unknown land, sacred place, protocol. It is a evil protocol. ꯃꯍꯥꯛꯀꯤ ꯑꯄꯥꯝꯕ ꯃꯤꯑꯣꯏꯕꯒꯤ ꯊꯋꯥꯏꯕꯨ ꯄꯣꯠ ꯆꯩꯒꯨꯝꯅ ꯂꯩꯕ ꯌꯣꯟꯕ ꯇꯧꯕ, ꯁꯦꯜꯒ ꯑꯣꯟꯅꯗꯨꯅ ꯅꯨꯡꯉꯥꯏꯅ ꯍꯤꯡꯕ ꯃꯥꯒꯤ ꯄꯨꯟꯁꯤ꯫ ꯁꯛꯇꯤꯅꯤ ꯃꯍꯥꯛꯅ ꯄꯥꯝꯕ꯫ ꯃꯥꯒꯤ ꯃꯥꯌꯣꯛꯇ ꯀꯅꯥ ꯑꯃꯠꯇ ꯂꯩꯕ ꯃꯍꯥꯛꯅ ꯄꯥꯝꯗꯦ꯫ ꯍꯤꯡꯆꯥꯕꯅꯤ ꯃꯍꯥꯛ, ꯃꯤ ꯅꯠꯇꯦ ꯃꯥ꯫ The secret place is ruled by him. ꯃꯐꯝꯗꯨꯗ ꯂꯩꯔꯤꯕ ꯃꯤꯑꯣꯏ ꯈꯨꯗꯤꯡꯃꯛꯀꯤ ꯇꯧꯗꯕ ꯌꯥꯗ꯭ꯔꯕ ꯑꯃ ꯍꯥꯏꯔꯒꯗꯤ ꯀ꯭ꯔꯣꯁ ꯃꯥꯔꯛ ꯑꯍꯨꯝ ꯇꯦꯇꯨ ꯍꯛꯄꯅꯤ꯫ ꯃꯗꯨꯅ ꯈꯪꯍꯜꯂꯤ ꯃꯈꯣꯏꯒꯤ ꯃꯤꯅꯤ ꯍꯥꯏꯕ꯫ ꯗ꯭ꯔꯦꯁꯁꯨ ꯆꯞ ꯃꯥꯟꯅꯅ ꯁꯦꯠꯂꯤ, ꯑꯃꯨꯕ ꯃꯆꯨ꯫ 1, 2, 3 ꯊꯥꯔꯒ ꯅꯝꯕꯔꯗ ꯈꯦꯠꯅꯍꯜꯂꯤ ꯃꯤ ꯑꯃꯒ ꯑꯃꯒ꯫ ꯃꯁꯥ ꯄꯨꯝꯕ ꯑꯃꯨꯕ ꯐꯤꯖꯣꯜꯅ ꯎꯟꯁꯥ ꯃꯆꯦꯠ ꯑꯃ ꯐꯥꯎ ꯎꯍꯟꯗ ꯀꯨꯞꯁꯤꯜꯂꯤ꯫ ꯑꯔꯣꯟꯕꯅꯤ, ꯑꯔꯣꯟꯕ ꯃꯐꯝ꯫ ꯇꯥꯏꯕꯪ ꯀꯅꯥ ꯑꯃꯠꯇꯅ ꯊꯤꯕꯗ ꯐꯪꯂꯔꯣꯏꯗꯕ꯫ ꯊꯤꯔꯤ ꯉꯁꯤꯁꯨ ꯃꯐꯝ ꯑꯗꯨꯕꯨ ꯂꯦꯞꯄ ꯂꯩꯇ꯫ ꯑꯗꯨꯕꯨ ꯑꯔꯦꯝꯕꯅꯤ꯫ ꯖꯒꯥꯗꯨ ꯎꯃꯪꯅꯤ꯫ ꯅꯥꯄꯤꯅ ꯈ꯭ꯋꯥꯡ ꯐꯥꯎ ꯌꯧꯅ ꯍꯧꯔꯤ꯫ ꯇꯥꯏꯕꯪ ꯃꯤꯗꯤ ꯂꯥꯏꯔꯗꯅ ꯁꯥ ꯎꯆꯦꯛꯅ ꯐꯥꯎ ꯂꯩꯕ ꯀꯤꯅꯕꯅꯤ꯫ ꯅꯣꯡꯃ ꯀꯥꯡꯗꯦ ꯆꯥꯏꯜ ꯃꯤꯁꯤꯡꯒꯤ ꯔꯤꯄꯣꯔꯠ ꯂꯥꯛꯄ꯫ ꯁꯤꯔꯝꯂꯦ, ꯅꯨꯄꯤ ꯑꯃ ꯍꯥꯠꯂꯝꯂꯦ, ꯑꯁꯤꯅꯆꯤꯡꯕ꯫ ꯀꯅꯥꯅ ꯇꯧꯔꯤꯕ, ꯃꯥꯡꯂꯤꯕꯗꯨꯅ ꯀꯅꯥꯅ ꯂꯣꯠꯁꯤꯜꯂꯤꯕ? ꯋꯥꯍꯪꯅꯤ, ꯄꯥꯎꯈꯨꯝ ꯐꯪꯗꯕ ꯋꯥꯍꯪ꯫ ꯗꯥꯁ, ꯃꯀꯣꯏ ꯃꯔꯥꯡꯗꯨꯒ ꯎꯕꯗ ꯑꯀꯤꯕ ꯁꯛꯐꯝꯅꯤ꯫ ꯀꯥꯗꯨꯗꯒꯤ ꯑꯃꯨꯕ ꯐꯤꯖꯣꯜ ꯉꯥꯛꯇ ꯁꯦꯠꯇꯨꯅ ꯐꯝꯂꯤ꯫ ꯃꯈꯨꯠꯇ ꯆꯨꯔꯨꯞ ꯃꯆꯩ ꯑꯃ ꯂꯣꯏꯐꯥꯠꯇ꯭ꯔꯤꯕ ꯑꯃꯒ ꯃꯃꯥꯡꯗ ꯅꯣꯡꯃꯩ ꯑꯃꯗꯤ ꯃꯌꯥ ꯊꯧꯔꯕ ꯊꯥꯡ ꯃꯈꯜ ꯑꯅꯤ ꯊꯝꯂꯤ꯫ ꯗꯥꯁ ꯈꯣꯟꯊꯥꯡ ꯅꯥꯏꯕ ꯈꯣꯟꯖꯦꯜꯗ ꯍꯥꯏꯔꯛꯏ, "ꯍꯥꯠꯇꯣꯛꯈ꯭ꯔꯣ꯫" ꯋꯥꯍꯩꯗꯨ ꯍꯥꯏꯕ ꯂꯣꯏꯕꯒ ꯊꯥꯡꯅ ꯌꯥꯟꯕꯒꯤ ꯃꯈꯣꯜ ꯑꯃꯒ ꯂꯣꯏꯅꯅ ꯂꯩꯃꯥꯏꯗ ꯇꯥꯁꯤꯟꯈꯤꯕꯒꯤ ꯃꯈꯣꯜ ꯇꯥꯔꯛꯏ꯫ "ꯀꯣꯜ ꯇꯧꯈꯣ꯫ 50 ꯂꯥꯈ꯫ ꯍꯌꯦꯡ ꯅꯨꯡꯊꯤꯜ ꯃꯤꯔꯦꯜ ꯊꯣꯡ꯫" ꯍꯥꯏꯔꯛꯂꯤꯕꯗꯨꯈꯛ ꯀꯣꯜ ꯄꯥꯏꯔꯛꯂꯤꯕ ꯃꯤꯁꯛꯇꯨꯗ ꯍꯥꯏꯈ꯭ꯔꯦ꯫ ꯌꯥꯝ ꯀꯨꯏꯅ ꯋꯥꯔꯤ ꯁꯥꯕꯒꯤ ꯃꯊꯧ ꯇꯥꯗꯦ꯫ ꯍꯥꯏꯅꯤꯡꯂꯤꯕ ꯃꯆꯪ ꯑꯣꯏꯕ ꯋꯥꯗꯨꯈꯛꯅꯤ꯫ ꯍꯥꯏꯈꯤꯕꯒ ꯊꯝꯈ꯭ꯔꯦ ꯀꯣꯜꯗꯣ꯫ "ꯀꯣꯜꯗꯣ ꯑꯣꯐ ꯊꯝꯈ꯭ꯔꯣ, ꯑꯗꯨꯒ ꯃꯅꯨꯡ ꯆꯪꯅꯕ ꯄꯥꯎ ꯍꯥꯏꯈꯣ꯫" "ꯐꯅꯤ꯫" 2021ꯒꯤ ꯑꯦꯄ꯭ꯔꯤꯜꯅꯤ꯫ ꯏꯝꯐꯥꯜ ꯑꯦꯌꯥꯔꯄꯣꯔꯠꯇ ꯀꯅꯥꯒꯨꯝꯕ ꯑꯃꯁꯨ ꯉꯥꯏꯕ ꯃꯥꯜꯂꯤ꯫ ꯃꯈꯣꯏ ꯅꯍꯥ ꯃꯉꯥꯅꯤ ꯂꯦꯞꯂꯤꯕꯗꯣ꯫ ꯆꯍꯤ 50ꯔꯣꯝꯒꯤ ꯑꯍꯜ ꯑꯃꯁꯨ ꯌꯥꯎꯔꯤ꯫ ꯇ꯭ꯔꯣꯂꯤ ꯑꯃ ꯏꯜꯂꯒ ꯌꯦꯡꯕꯗ ꯂꯨꯝ ꯂꯨꯝ ꯂꯥꯎꯕ, ꯋꯥꯡ ꯆꯥꯎꯔꯕ, ꯁꯑꯣꯡꯗ ꯁꯕꯥꯟꯗ ꯁꯨꯝꯍꯠꯄ, ꯃꯥꯏꯊꯣꯡ ꯌꯦꯡꯂꯤ ꯃꯒꯨꯟꯅ ꯌꯣꯝꯂꯕ, ꯆꯍꯤ 28ꯂꯣꯝ ꯑꯣꯏꯒꯗꯕ ꯅꯍꯥꯗꯨ ꯂꯥꯛꯄ ꯂꯥꯞꯇꯛꯅ ꯎꯔꯦ꯫ ꯐꯣꯔꯃꯦꯜ ꯉꯥꯛꯇ ꯁꯦꯠꯆꯩ, ꯃꯁꯥ ꯇꯅꯥꯟ ꯇꯅꯥꯟꯂꯤ꯫ ꯎꯔꯤꯕ ꯍꯥꯏꯔꯤꯕ ꯃꯌꯥꯝꯁꯤꯗꯤ ꯃꯥꯒꯤ ꯃꯄꯥꯜ ꯊꯣꯡꯅꯤ꯫ ꯃꯅꯨꯡ ꯃꯄꯥꯜ ꯅꯥꯏꯕ ꯃꯤꯁꯛ ꯅꯨꯡꯗꯅ ꯀꯔꯤ ꯀꯔꯝꯕ ꯂꯝꯆꯠ? ꯀꯅꯥꯅ ꯈꯪꯕ ꯅꯠꯇꯦ꯫ ꯆꯪꯁꯤꯜꯂꯛꯏ ꯃꯥꯕꯨ ꯉꯥꯏꯗꯨꯅ ꯂꯩꯔꯝꯂꯤꯕ ꯃꯌꯥꯝꯗꯨꯒꯤ ꯅꯥꯛꯇ꯫ ꯎꯞꯂꯤꯕ ꯒꯣꯛꯁꯇꯣ ꯇꯞꯅ ꯂꯧꯊꯣꯛꯂꯒ ꯃꯌꯥꯝꯗꯣ ꯑꯃꯃꯝꯇ ꯑꯣꯏꯅ ꯌꯦꯡꯂꯛꯏ꯫ ꯃꯔꯨ ꯂꯨꯛꯊꯩ ꯃꯌꯥꯝꯗꯣ ꯁꯛꯐꯝꯗꯣ ꯈꯛ ꯎꯕꯗ ꯀꯤꯕꯅꯤ꯫ ꯑꯗꯨꯅ ꯍꯟꯅ ꯐꯥꯎ ꯌꯦꯡꯕ ꯉꯝꯗꯦ꯫ ꯔꯤꯁꯤꯅ, "ꯏꯃꯥ ꯀꯗꯥꯏ ꯂꯩꯍꯧꯏ?" "ꯑꯣꯐꯤꯁꯇ꯫" ꯔꯤꯁꯤ ꯋꯥ ꯉꯥꯡꯂꯝꯗꯦ꯫ ꯃꯥꯡ ꯊꯥꯗꯨꯅ ꯆꯠꯈ꯭ꯔꯦ꯫ ꯈꯣꯡꯊꯥꯡꯗꯣ ꯂꯥꯎꯅ ꯊꯥꯡꯉꯤ꯫ ꯏꯟꯅꯈꯤ ꯃꯌꯥꯝꯗꯨꯁꯨ꯫ ꯑꯃꯅ ꯔꯤꯁꯤꯅ ꯄꯨꯔꯛꯄ ꯄꯣꯠ ꯆꯩ ꯃꯗꯣ ꯇꯐꯤꯡ ꯇꯐꯤꯡ ꯄꯨꯗꯨꯅ ꯅꯪꯅꯕ ꯆꯦꯟꯆꯠꯇ ꯏꯟꯅꯈꯤ꯫ ꯋꯥꯡ ꯏꯟꯇꯔꯄ꯭ꯔꯥꯏꯖꯦꯁꯀꯤ ꯀꯝꯄꯅꯤ ꯃꯐꯝꯗꯨ ꯍꯦꯛ ꯊꯨꯡꯂꯕꯗ ꯔꯤꯁꯤ ꯑꯃꯨꯛꯇꯪ ꯕꯤꯜꯗꯤꯡꯗꯨ ꯌꯦꯡꯉꯤ ꯂꯦꯞꯇꯨꯅ꯫ ꯑꯀꯣꯏꯕꯗꯨꯁꯨ ꯌꯦꯡꯉꯤ꯫ ꯑꯁꯥꯎꯕ ꯁꯛꯐꯝꯅꯤ ꯇꯥꯔꯤꯕ ꯃꯥꯏꯊꯣꯡꯗ꯫ ꯆꯪꯂꯛꯏ ꯃꯅꯨꯡꯗ ꯁꯥꯍꯨꯝ ꯑꯃꯒ ꯂꯣꯏꯅꯅ꯫ ꯁꯦꯀꯦꯟ ꯐ꯭ꯂꯣꯔꯗꯨ ꯇꯝꯅ ꯂꯥꯛꯏ꯫ ꯃꯃꯥꯅ ꯂꯩꯔꯤꯕ ꯔꯨꯝꯗꯨ ꯊꯣꯡꯗꯨ ꯈꯪꯍꯥꯡ ꯍꯥꯡꯉꯤ꯫ ꯃꯃꯥꯗꯤ ꯂꯩꯔꯝꯗ ꯑꯣꯏꯔꯝꯂꯤꯕ ꯐꯤꯕꯝꯗꯨ ꯔꯤꯁꯤ ꯃꯆꯤꯡ ꯂꯥꯛꯂꯤ꯫ ꯆꯪꯁꯤꯜꯂꯒ ꯅꯤꯡꯊꯦꯝꯕꯨ ꯀꯤꯟ ꯑꯅꯤꯔꯛ ꯊꯤꯜꯂꯤ꯫ ꯈꯪꯍꯧꯗꯕꯅꯤ ꯑꯗꯨꯝ ꯇꯧꯔꯛꯀꯅꯤ ꯍꯥꯏꯕ꯫ ꯔꯤꯁꯤꯒꯤ ꯃꯄꯥꯅ ꯆꯪꯁꯤꯜꯂꯛꯇꯨꯅ ꯈꯥꯝꯃꯤ꯫ ꯈꯥꯝꯂꯤꯕ ꯃꯄꯥꯗ ꯑꯣꯟꯁꯤꯜꯂꯒ ꯔꯤꯁꯤ ꯈꯨꯠ ꯊꯥꯒꯦ ꯐꯥꯎ ꯇꯧꯏ꯫ ꯒꯣꯕꯤꯟꯗꯥꯁꯅ ꯈꯣꯟꯖꯦꯜ ꯍꯧꯅ, "ꯅꯪ ꯃꯐꯝꯁꯤꯗ?" ꯔꯤꯁꯤ ꯃꯄꯥꯗ ꯃꯃꯤꯠ ꯈꯥꯅ ꯌꯦꯡꯂꯒ ꯈꯨꯗꯣꯝꯕꯤ ꯊꯤꯟꯗꯨꯅ ꯍꯥꯏꯔꯛꯏ, "ꯃꯁꯦ ꯑꯩꯒꯤ ꯑꯣꯐꯤꯁ꯫ ꯑꯩꯒꯤ ꯑꯌꯥꯕ ꯌꯥꯎꯗꯅ ꯑꯣꯐꯤꯁꯁꯤꯗ ꯆꯤꯌꯔ ꯑꯁꯤꯗ ꯅꯈꯣꯏꯅ ꯐꯝꯕ ꯌꯥꯕ꯭ꯔꯥ?" ꯒꯣꯕꯤꯟꯗꯥꯁ ꯃꯌꯥ ꯆꯤꯛꯂꯒ, "ꯍꯦꯛ ꯄꯣꯛꯂꯤꯕ ꯅꯄꯥ ꯑꯩꯉꯣꯟꯗ ꯁꯤꯡꯅꯗꯨꯅ ꯅꯪꯅ ꯑꯩꯒꯤ ꯃꯐꯝ ꯃꯨꯜꯂꯕꯀꯣ?" ꯔꯤꯁꯤ ꯅꯣꯛꯐꯦꯠ ꯇꯧꯏ, ꯆꯤꯝꯕꯥꯜꯗꯣ ꯆꯤꯡꯈꯠꯂꯛ꯫ "ꯃꯐꯝ ꯑꯁꯦ ꯗꯦꯕꯂꯞꯃꯦꯟꯒꯤꯗꯃꯛ ꯀꯣꯛ ꯆꯨꯁꯤꯟꯅꯐꯝꯅꯤ꯫ ꯅꯪꯒ ꯂꯣꯏꯅꯕ ꯄ꯭ꯔꯣꯁꯇꯤꯇ꯭ꯌꯨꯠ ꯃꯌꯥꯝꯁꯤꯒꯤ ꯊꯝꯐꯝ ꯅꯠꯇꯦ꯫ ꯃꯦꯅꯦꯖꯔ ꯃꯤꯅꯥꯏ, ꯅꯪ ꯍꯌꯦꯡꯗꯒꯤ ꯃꯐꯝꯁꯤꯗ ꯂꯥꯛꯄ ꯌꯥꯔꯣꯏ꯫ ꯅꯈꯣꯏꯒꯤ ꯔꯥꯏꯠ ꯑꯃꯠꯇ ꯃꯐꯝꯁꯤꯗ ꯂꯩꯇꯦ꯫" ꯅꯤꯡꯊꯦꯝ ꯈꯨꯗꯣꯝꯕꯤ ꯁꯤꯡꯂꯒ, "ꯅꯪ꯫" ꯒꯣꯕꯤꯟꯗꯥꯁꯅ, "ꯅꯪ ꯑꯩꯒꯤ ꯏꯆꯥꯅꯤꯀꯣ?" ꯔꯤꯁꯤꯅ, "ꯁꯥꯔꯝꯆꯠ ꯆꯠꯂꯤꯉꯩ ꯑꯄꯪꯕ ꯅꯪꯗꯤ ꯑꯩꯅ ꯇꯧꯕ ꯊꯕꯛ ꯈꯪꯍꯧꯗꯕ ꯅꯠꯇ꯭ꯔꯣ? ꯍꯧꯖꯤꯛꯇꯤ ꯏꯃꯥꯒꯤ ꯑꯌꯥꯕ ꯌꯥꯎꯔꯒ ꯃꯐꯝ ꯑꯁꯦ ꯑꯩꯉꯣꯟꯗ ꯁꯤꯟꯅꯈ꯭ꯔꯦ꯫ ꯅꯪꯅ ꯃꯔꯩ ꯃꯆꯦꯠ ꯑꯃ ꯐꯥꯎ ꯇꯧꯕ ꯅꯠꯇꯦ ꯑꯣꯏꯗꯦ꯫ ꯏꯃꯥꯗꯒꯤ ꯅꯪꯅ ꯉꯝꯂꯁꯨ ꯅꯪꯕꯨ ꯉꯝꯕ ꯑꯩ ꯂꯩ꯫ My office, my rule. Get out!" ꯋꯥ ꯃꯆꯦꯠ ꯑꯃꯠꯇ ꯉꯥꯡꯕ ꯉꯝꯂꯔꯣꯏ, ꯎꯄꯥꯏ ꯂꯩꯇꯦ꯫ ꯃꯄꯥꯗꯣ ꯑꯃꯨꯛꯇꯪ ꯈꯥꯅ ꯌꯦꯡꯂꯒ ꯊꯣꯛꯈ꯭ꯔꯦ꯫ ꯅꯤꯡꯊꯦꯝꯁꯨ ꯃꯇꯨꯡ ꯏꯟꯅꯈꯤ꯫ ꯑꯣꯐꯤꯁꯇ ꯐꯝꯂꯒ ꯁꯥꯟꯅꯩ ꯌꯨꯅꯩꯐꯝ ꯑꯣꯏꯔꯝꯕꯅꯤ꯫ ꯂꯝꯆꯠ ꯐꯠꯇꯕ ꯆꯠꯄꯅꯤ꯫ ꯑꯁꯤꯒꯨꯝꯕ ꯀꯌꯥꯁꯤꯅ ꯆꯍꯤ ꯀꯌꯥꯗꯒꯤ ꯃꯃꯤꯡ ꯂꯩꯗꯨꯅ ꯂꯥꯛꯂꯕ ꯋꯥꯡ ꯏꯟꯇꯔꯄ꯭ꯔꯥꯏꯖꯦꯁ ꯑꯁꯤ ꯆꯍꯤꯁꯤꯗ ꯃꯨꯠꯊꯗꯧꯕ ꯈꯖꯤꯛꯇ ꯉꯥꯏꯔꯕꯅꯤ꯫ ꯑꯁꯤꯒꯨꯝꯕ ꯐꯤꯕꯝꯁꯤ ꯎꯔꯛꯄꯅ ꯃꯅꯤ ꯂꯩꯃꯅ ꯔꯤꯁꯤꯗ ꯁꯤꯟꯅꯕꯅꯤ꯫ ꯃꯄꯥ ꯈꯪꯍꯟꯗ ꯄꯨꯝꯅꯃꯛ ꯁꯤꯟꯅꯈꯤꯕꯅꯤ꯫ ꯁꯦꯜꯒꯤ ꯑꯋꯥꯠꯄ ꯂꯩꯇꯦ꯫ ꯁꯦꯜꯒꯤ ꯑꯋꯥꯕ ꯀꯔꯤꯅꯣ ꯍꯥꯏꯕ ꯈꯪꯗꯦ꯫ ꯊꯕꯛ ꯑꯃ ꯆꯠꯄꯗ ꯃꯇꯨꯡꯗ ꯃꯥꯒꯤ ꯃꯤ ꯑꯅꯤ ꯑꯍꯨꯝꯗꯤ ꯏꯟꯅꯗꯨꯅ ꯑꯗꯨꯃꯛ ꯆꯠꯄꯅꯤ꯫ ꯊꯥꯏꯅꯗꯒꯤ ꯍꯧꯅ ꯃꯁꯛ ꯅꯥꯏꯔꯕ ꯏꯃꯨꯡꯗ ꯄꯣꯛꯄ ꯃꯆꯥꯅꯤ ꯔꯤꯁꯤ꯫ ꯔꯤꯁꯤ ꯃꯥꯏꯈꯨꯝ ꯎꯠꯇꯨꯅ ꯃꯅꯨꯡꯗ ꯊꯕꯛ ꯀꯌꯥ ꯑꯃ ꯇꯧꯔꯤꯕ ꯃꯤꯁꯛꯅꯤ꯫ ꯃꯥꯒꯤ ꯃꯤ ꯋꯥꯠꯇꯦ, ꯑꯐꯕ ꯐꯠꯇꯕ ꯃꯈꯜ ꯁꯨꯅ ꯇꯤꯟꯅꯩ, ꯂꯣꯏꯅꯩ꯫ ꯑꯥꯒꯁꯀꯤ ꯇꯥꯡ 9, ꯏꯪ 2021, ꯅꯨꯃꯤꯗꯥꯡꯒꯤ ꯄꯨꯡ 9ꯒ ꯃꯤꯅꯤꯠ 34 ꯆꯠꯄ ꯃꯇꯝꯅꯤ꯫ ꯑꯃꯝꯕ ꯀꯥ ꯑꯃꯗꯅꯤ꯫ ꯃꯍꯥꯛꯅ ꯐꯝꯂꯤꯕ ꯃꯐꯝꯗꯨ ꯈꯛꯇꯅꯤ ꯃꯩ ꯉꯥꯜꯂꯤꯕ꯫ ꯄꯤꯛꯇꯛ ꯇꯧꯕ ꯃꯃꯥꯡꯗ ꯂꯩꯔꯤꯕ ꯇꯦꯕꯜ ꯑꯗꯨꯗ ꯊꯝꯂꯤ ꯆꯥꯅꯕ ꯃꯈꯜ ꯃꯊꯦꯜ ꯈꯔ ꯑꯃꯗꯤ ꯕꯤꯌꯔ ꯕꯣꯇꯜ ꯑꯅꯤ꯫ ꯃꯈꯨꯠꯇ ꯄꯥꯏꯔꯤꯕ ꯁꯤꯒꯥꯔꯦꯠꯇꯨ ꯄꯐ ꯑꯃꯗ ꯁꯥꯡꯕ ꯑꯃ ꯆꯤꯡꯂꯒ ꯃꯩꯈꯨ ꯇꯞꯅ ꯀꯥꯞꯊꯣꯔꯛꯏ꯫ ꯃꯤꯀꯨꯞꯇꯨꯃꯛꯇꯗ ꯔꯨꯝ ꯑꯗꯨꯒꯤ ꯕꯜꯕꯇꯨꯁꯨ ꯐꯠ ꯊꯥꯜꯂꯛꯏ꯫ ꯍꯧꯖꯤꯛꯇꯤ ꯂꯣꯏꯅ ꯉꯥꯜꯂꯤ꯫ ꯀꯥ ꯑꯗꯨꯗ ꯂꯩꯔꯤꯕ ꯄꯣꯠꯁꯛ ꯈꯨꯗꯤꯡꯃꯛ ꯎꯔꯦ꯫ ꯔꯤꯁꯤ ꯅꯤꯁꯥ ꯈꯔ ꯆꯥꯁꯤꯟ ꯊꯛꯆꯤꯜꯂꯨꯕꯗꯨꯗ ꯃꯃꯤꯠꯇꯨ ꯎꯏꯔꯨꯝ ꯎꯏꯔꯨꯝ ꯃꯩ ꯊꯥꯜꯂꯛꯂꯤꯕ ꯃꯤꯁꯛꯇꯣ ꯀꯅꯥꯅꯣ ꯍꯥꯏꯗꯨꯅ ꯈꯨꯖꯤꯜꯂꯒ ꯌꯦꯡꯉꯤ꯫ ꯊꯃꯣꯏ ꯃꯥꯅ ꯈꯣꯏꯗꯥꯖꯅꯕ ꯊꯋꯥꯏ ꯍꯛꯆꯥꯡ ꯌꯥꯎꯅ ꯅꯨꯡꯁꯤꯖꯔꯤꯕꯤ ꯌꯥꯏꯁꯅꯥ ꯅꯣꯛꯃꯤ ꯅꯣꯛꯃꯤ ꯂꯦꯞꯄꯒ ꯂꯩꯔꯝꯃꯤ꯫ ꯃꯗꯨ ꯎꯕꯗ ꯃꯤꯀꯨꯞ ꯈꯔ ꯔꯤꯁꯤ ꯃꯃꯤꯠ ꯀꯨꯞꯇꯅ ꯌꯦꯡꯂꯒ ꯂꯩ꯫ ꯋꯥꯈꯜ ꯊꯃꯣꯏ ꯄꯨꯛꯅꯤꯡ ꯑꯍꯨꯝꯃꯛ ꯉꯥꯏꯍꯥꯛꯇꯤ ꯃꯊꯧ ꯂꯦꯞꯄꯒꯨꯝ ꯇꯧꯏ꯫ ꯌꯥꯏꯁꯅꯥ ꯔꯤꯁꯤꯒꯤ ꯅꯥꯛꯇ ꯅꯣꯛꯃꯤ ꯅꯣꯛꯃꯤ ꯆꯪꯁꯤꯜꯂꯛꯏ꯫ ꯀꯥ ꯍꯦꯟꯅ ꯅꯛꯅ ꯐꯝꯁꯤꯜꯂꯛꯏ꯫ ꯃꯥꯡꯗ ꯂꯩꯔꯤꯕ ꯕꯤꯌꯔ ꯕꯣꯇꯜ ꯑꯗꯣ ꯇꯥꯞ ꯄꯥꯏꯗꯨꯅ ꯒ꯭ꯂꯥꯁꯇꯨꯗ ꯍꯩꯔꯒ ꯅꯨꯄꯤ ꯃꯥꯅ ꯊꯛꯆꯤꯜꯂꯒ ꯔꯤꯁꯤꯗ ꯌꯦꯡꯂꯒ ꯍꯥꯏꯔꯛꯏ, "ꯌꯨꯝꯗ ꯍꯟꯈꯤꯔꯣꯏꯗ꯭ꯔꯣ?" ꯔꯤꯁꯤ ꯆꯨꯔꯨꯞ ꯃꯆꯩꯗꯨ ꯆꯤꯡꯂꯒ, "ꯍꯜꯂꯣ ꯍꯥꯏꯔꯣ?" ꯌꯥꯏꯁꯅꯥ ꯅꯣꯛꯏ꯫ "ꯅꯪꯒꯤ ꯑꯄꯥꯝꯕꯅꯤ꯫" ꯔꯤꯁꯤ ꯌꯥꯏꯁꯅꯥꯗ ꯌꯦꯡꯂꯒ, "ꯑꯩꯒꯤ ꯑꯄꯥꯝꯕꯗ ꯅꯪꯅ ꯅꯤꯁꯥ ꯁꯤꯖꯤꯟꯅꯕꯗꯣ ꯌꯥꯎꯗꯦ꯫ ꯈ꯭ꯋꯥꯏꯗꯒꯤ ꯄꯥꯝꯗꯕꯅꯤ ꯃꯗꯨꯅ꯫" "ꯑꯩꯁꯨ ꯈꯪꯉꯤ꯫ ꯑꯩꯁꯨ ꯂꯥꯏꯐꯁꯦ ꯑꯦꯟꯖꯣꯏ ꯇꯧꯕꯅꯤ꯫ ꯀꯥ ꯍꯦꯟꯅ ꯁꯤꯗ ꯀꯣꯛ ꯁꯥꯒꯅꯨ꯫ ꯑꯩ ꯀꯩꯁꯨ ꯇꯧꯔꯣꯏꯗ꯫ ꯑꯗꯣ ꯑꯩꯅ ꯍꯥꯏꯕꯗꯣ꯫" "ꯀꯔꯤ?" "ꯏꯕꯥꯅꯤꯒꯤ ꯂꯨꯍꯣꯡꯕꯒꯤ ꯋꯥꯐꯝꯗꯣ꯫" ꯋꯥꯍꯩꯗꯨꯗ ꯃꯁꯥ ꯄꯥꯏꯗꯨꯅ ꯅꯣꯝꯂꯛꯄ ꯔꯤꯁꯤ ꯋꯥꯈꯜ ꯑꯃꯗ ꯂꯩꯔꯤꯗꯣ ꯒ꯭ꯌꯥꯟ ꯂꯥꯛꯏ꯫ ꯅꯥꯀꯟꯗ ꯌꯦꯡꯊꯣꯔꯛꯄꯗ ꯅꯥꯎꯕ ꯂꯦꯞꯇꯨꯅ ꯂꯩꯔꯝꯃꯤ꯫ "ꯁꯥꯔ, ꯏꯃꯥ ꯏꯕꯦꯝꯃ ꯍꯣꯏ ꯍꯜꯂꯛꯍꯧꯔꯦ꯫" ꯔꯤꯁꯤ ꯉꯥꯏꯍꯥꯛꯀꯤ ꯃꯃꯥꯡꯗ ꯃꯥꯒꯤ ꯃꯥꯡꯛꯇ ꯐꯝꯂꯝꯕ ꯃꯤꯁꯛꯇꯣ ꯂꯩꯔꯤꯕ꯭ꯔꯥ ꯍꯥꯏꯅ ꯀꯣꯏꯌꯦꯡ ꯌꯦꯡꯉꯤ꯫ ꯋꯥꯈꯜꯅꯤ, ꯇꯥꯏꯕꯪ ꯅꯠꯇꯦ꯫ ꯃꯗꯨ ꯈꯪꯂꯕꯗ ꯅꯥꯎꯕꯗ ꯑꯣꯟꯁꯤꯜꯂꯒ ꯎꯏꯔꯨꯝ ꯎꯏꯔꯨꯝ ꯇꯧꯔꯕ ꯃꯤꯠ ꯑꯅꯤꯗꯣ ꯈꯥꯔꯞ ꯌꯦꯡꯂꯒ ꯍꯥꯏꯔꯛꯏ, "ꯑꯩꯒꯤ ꯀꯥꯗ ꯀꯅꯥ ꯆꯪꯉꯣ ꯍꯥꯏꯒꯦ? ꯀꯅꯥꯅ ꯑꯌꯥꯕ ꯄꯤꯒꯦ? ꯊꯣꯛꯈ꯭ꯔꯣ ꯆꯠꯂꯣ꯫" ꯃꯈꯨꯠ ꯊꯥꯡꯒꯠꯂꯒ ꯁꯥꯏꯟ ꯇꯧꯏ, ꯊꯣꯛꯈ꯭ꯔꯣ ꯍꯥꯏꯅ꯫ ꯅꯥꯎꯕ ꯀꯤꯅ ꯂꯠ ꯂꯠ ꯈꯨꯝꯃꯤ, "ꯁꯥꯔꯅ ꯀꯧꯕ ꯇꯥꯕꯗꯨꯗ ꯆꯪꯉꯛꯄꯅꯤ꯫ ꯁꯣꯏꯈ꯭ꯔꯦ꯫ ꯃꯊꯪ ꯇꯧꯔꯔꯣꯏ꯫" ꯔꯤꯁꯤ ꯈꯣꯟ ꯀꯟꯅ ꯂꯥꯎꯔꯛꯏ, "ꯊꯣꯛꯈ꯭ꯔꯣ ꯍꯥꯏꯁꯦ ꯀꯅꯥꯗꯅꯣ?" ꯅꯥꯎꯕ ꯈꯪꯄ꯭ꯔꯦꯛ ꯈꯪꯉꯤ꯫ "ꯍꯣꯏ, ꯊꯣꯛꯑꯒꯦ꯫" ꯀꯤꯔꯗꯨꯅ ꯋꯥꯗꯨ ꯊꯛ ꯊꯛ ꯅꯤꯛꯅ ꯍꯥꯏꯔꯝꯂꯒ ꯄ꯭ꯔꯞ ꯄ꯭ꯔꯞ ꯊꯣꯛꯈ꯭ꯔꯦ ꯀꯥꯗꯨꯗꯒꯤ꯫ ꯁꯣꯐꯥꯗꯨꯗ ꯃꯀꯣꯛꯇꯨ ꯉꯥꯊꯔꯒ ꯔꯤꯁꯤ ꯇꯞꯅ ꯃꯃꯤꯠ ꯎꯏꯁꯤꯜꯂꯒ ꯂꯩꯈ꯭ꯔꯦ꯫ ꯋꯥꯈꯜ ꯑꯃꯒꯤ ꯃꯅꯨꯡ ꯋꯥꯈꯜ ꯑꯃꯅ ꯁꯛꯇꯝ ꯑꯃꯕꯨ ꯇꯠꯇꯅ ꯎꯍꯟꯗꯨꯅ ꯍꯦꯛ ꯍꯦꯛ ꯑꯣꯠꯂꯔꯤ ꯅꯨꯄꯥ ꯃꯥꯒꯤ ꯊꯃꯣꯏꯗꯣ꯫ ꯅꯨꯡꯁꯤꯕ ꯈꯪꯍꯜꯂꯝꯂꯒ, ꯅꯨꯡꯁꯤꯕꯗ ꯉꯥꯎꯍꯟꯕꯤꯔꯝꯂꯒ, ꯊꯃꯣꯏ ꯃꯔꯤꯕꯨ ꯄꯠ ꯀꯛꯊꯠꯇꯨꯅ ꯆꯠꯈ꯭ꯔꯕꯗ, ꯅꯨꯄꯥ ꯃꯥꯒꯤ ꯊꯃꯣꯏꯗꯨꯅ ꯅꯨꯄꯤ ꯑꯃꯠꯇꯕꯨ ꯃꯤꯅꯨꯡꯁꯤ ꯄꯣꯛꯈꯤꯗ꯭ꯔꯕꯅꯤ꯫ ꯁꯣꯝꯗ ꯅꯥꯎꯕ ꯔꯤꯁꯤꯒꯤ ꯀꯥꯒꯤ ꯊꯣꯡꯗꯣ ꯍꯥꯏꯐꯦꯠ ꯉꯥꯁꯤꯜꯂꯝꯂꯒ ꯃꯈꯥꯗ ꯄ꯭ꯔꯞ ꯄ꯭ꯔꯞ ꯀꯨꯝꯊꯔꯛꯂꯤ꯫ ꯃꯃꯥ ꯏꯕꯦꯝꯃ ꯃꯅꯤ ꯂꯩꯃꯒꯤ ꯃꯅꯥꯛꯇ ꯑꯃꯨꯛ ꯂꯥꯛꯏ꯫ ꯃꯅꯤ ꯂꯩꯃ ꯃꯥꯒꯤ ꯀꯥꯗ ꯃꯐꯤ ꯊꯨꯞꯆꯤꯜꯂꯒ ꯂꯩꯔꯝꯃꯤ꯫ ꯅꯥꯎꯕ ꯆꯪꯁꯤꯜꯂꯒ, "ꯏꯃꯥ ꯏꯕꯦꯝꯃ, ꯁꯥꯔ ꯍꯤꯗꯥꯛ ꯉꯥꯎꯋꯤ, ꯂꯥꯛꯎ ꯌꯥꯔꯔꯣꯏ꯫" ꯃꯅꯤ ꯂꯩꯃ ꯏꯜꯂꯤꯕ ꯐꯤꯗꯣ ꯊꯨꯞꯅ ꯊꯨꯞꯅ ꯍꯥꯏꯔꯛꯏ꯫ "ꯀꯌꯥꯝ ꯀꯨꯏꯈ꯭ꯔꯦ ꯍꯜꯂꯛꯄꯗꯤ?" "ꯉꯥꯏꯍꯥꯛ ꯑꯣꯏꯈ꯭ꯔꯦ꯫" "ꯅꯨꯄꯤ ꯊꯤꯜꯂꯝꯗꯥꯏꯗ ꯁ꯭ꯋꯥꯏ ꯍꯦꯛꯇ ꯃꯥꯡꯈꯤ꯫ ꯆꯦꯟꯕ ꯆꯣꯡꯕꯁꯤꯕꯨ ꯐꯥꯒꯤꯔꯣ? ꯋꯥ ꯉꯥꯡꯅꯕꯁꯨ ꯌꯥꯔꯣꯏ꯫ ꯆꯠꯂꯝꯗꯥꯏꯗ ꯊꯦꯡꯅꯗꯕꯒꯤ ꯑꯦꯟꯖꯦꯂꯤꯅꯥꯗꯣ ꯅꯨꯡꯉꯥꯏꯇ꯭ꯔ ꯃꯥꯜꯂꯦ꯫" ꯅꯥꯎꯕꯅ, "ꯎꯅꯗ꯭ꯔꯤꯗꯣ ꯐꯔꯝꯅꯤ꯫ ꯉꯁꯤꯒꯤ ꯊꯧꯗꯣꯛꯁꯦ ꯌꯥꯝ ꯆꯤꯡꯅꯩ꯫ ꯁꯥꯔꯒꯤ ꯃꯇꯨꯡ ꯏꯜꯍꯧꯗ꯭ꯔꯦ, ꯍꯤꯗꯥꯛ ꯉꯥꯎꯏ ꯈꯪꯗꯕꯅ꯫" ꯃꯅꯤ ꯂꯩ ꯁꯣꯔ ꯁꯥꯡꯅ ꯍꯣꯟꯗꯣꯛꯏ꯫ "ꯑꯗꯨꯕꯨꯅꯦ, ꯍꯧꯖꯤꯛꯄꯨ ꯆꯤꯡꯅꯩ꯫ ꯃꯥꯅ ꯌꯥꯗꯦ ꯈꯪꯗꯦꯅ ꯌꯥꯔꯤꯕ꯭ꯔꯣ? ꯆꯤꯟꯅ ꯐꯥꯎꯕ ꯄꯟꯅꯤꯡꯗꯦ ꯋꯥꯗꯣ꯫ ꯑꯍꯤꯡ ꯑꯃꯁꯨ ꯍꯧꯈ꯭ꯔꯦ꯫ ꯃꯁꯤꯗ ꯃꯥꯅ ꯈꯪꯗꯦ ꯍꯥꯏꯕ ꯌꯥꯕ ꯅꯠꯇꯦꯅꯦ꯫ ꯃꯤꯒꯤꯗꯤ ꯃꯆꯥ ꯅꯤꯉꯣꯜꯅꯤ꯫ ꯑꯩꯅꯦ ꯋꯥ ꯌꯥꯝ ꯉꯥꯡꯅꯤꯡꯗꯦ꯫" ꯅꯥꯎꯕꯗꯣ ꯋꯥ ꯉꯥꯡꯐꯝ ꯈꯪꯗ꯭ꯔꯦ꯫ "ꯐꯔꯦ, ꯆꯠꯂꯣ, ꯅꯊꯧ ꯇꯧꯖꯔꯨꯔꯣ꯫ ꯅꯈꯣꯏꯒꯤꯗꯤ ꯊꯕꯛ ꯌꯥꯝꯃꯤ꯫ ꯍꯌꯦꯡ ꯇꯧꯒꯗꯕ ꯃꯌꯥꯝꯗꯣ ꯕꯤꯔꯖꯤꯠꯇ ꯁꯦꯗꯨꯜ ꯑꯃ ꯁꯦꯝꯗꯣꯛꯎ ꯍꯥꯏꯌꯨ꯫" "ꯍꯣꯏ, ꯏꯃꯥ꯫" ꯅꯥꯎꯕ ꯌꯥꯊꯪꯗꯨ ꯏꯜꯂꯒ ꯊꯣꯛꯈ꯭ꯔꯦ꯫ ꯉꯁꯤꯗꯒꯤ ꯆꯍꯤ 3ꯒꯤ ꯊꯧꯗꯣꯛꯅꯤ꯫ ꯖꯨꯟꯒꯤ ꯇꯥꯔꯤꯛ 15꯫ ꯑꯆꯤꯛꯄ ꯑꯍꯤꯡꯅꯤ꯫ ꯅꯣꯡꯅ ꯈꯥꯛ ꯂꯥꯎꯗꯨꯅ ꯑꯀꯤꯕ ꯑꯃꯒ ꯂꯣꯏꯅꯅ ꯀꯟꯅ ꯆꯨꯔꯤ꯫ ꯂꯝꯕꯤꯒꯤ ꯅꯥꯛ ꯌꯦꯠꯇ ꯊꯥꯜꯂꯤꯕ ꯕꯜꯕꯁꯤꯡ ꯑꯗꯨꯁꯨ ꯃꯨꯁꯤ ꯃꯨꯁꯤ ꯉꯥꯜꯂꯤ꯫ ꯅꯣꯡꯗꯨꯅ ꯀꯥ ꯍꯦꯟꯅ ꯆꯨꯕꯒꯤ ꯒꯥꯔꯤꯗꯣ ꯀꯟꯅ ꯊꯧꯕꯗꯤ ꯊꯧꯔꯝꯗꯦ꯫ ꯄꯨꯡꯗꯤ ꯐꯅ ꯊꯦꯡꯂꯕꯅꯤ꯫ ꯆꯍꯤ 3ꯔꯣꯝ ꯈꯛꯇ ꯉꯥꯏꯔꯤꯕ ꯃꯆꯥꯅꯨꯄꯥꯗꯨꯒ ꯆꯍꯤ 19ꯃꯨꯛꯀꯤ ꯅꯨꯄꯤ ꯃꯆꯥꯗꯨꯒ ꯒꯥꯔꯤꯒꯤ ꯃꯅꯤꯡ ꯁꯤꯠꯇꯨꯗ ꯐꯝꯂꯤ꯫ ꯃꯃꯥꯡꯗꯅ ꯃꯄꯥꯒ ꯃꯃꯥꯒ꯫ ꯅꯣꯡꯒꯤ ꯑꯀꯟꯕ ꯃꯈꯣꯜꯗꯨꯒꯤ ꯃꯔꯛꯇ ꯋꯥꯔꯤ ꯅꯨꯡꯉꯥꯏꯕ ꯀꯌꯥ ꯁꯥꯗꯨꯅ ꯅꯣꯛꯅ ꯅꯣꯛꯅ ꯂꯥꯛꯂꯝꯕ ꯃꯄꯥ ꯃꯆꯥꯁꯤꯡꯗꯨꯒꯤ ꯁꯛꯇꯝꯗꯅꯤ ꯃꯃꯤꯠꯇ ꯎꯔꯤꯕ꯫ ꯑꯃꯨꯛꯁꯨ ꯎꯔꯛꯏ, ꯂꯝꯕꯤ ꯃꯌꯥꯏꯗ ꯏꯈꯦꯡ ꯃꯔꯛꯇ ꯇꯨꯃꯤꯟ ꯇꯨꯝꯗꯨꯅ ꯂꯩꯈ꯭ꯔꯕ ꯃꯄꯥ ꯃꯃꯥꯒꯤ ꯇꯁꯦꯡ ꯇꯁꯦꯡꯕ ꯁꯛꯇꯝ꯫ ꯄꯤꯛꯂꯤꯕ ꯒ꯭ꯌꯥꯟ ꯇꯥꯗ꯭ꯔꯤꯕ ꯑꯕꯨꯡꯉꯣ ꯍꯥꯏꯕ ꯋꯥꯍꯩꯁꯤꯗꯒꯤ ꯍꯦꯟꯖꯗ꯭ꯔꯤꯕ ꯃꯅꯥꯎ ꯅꯨꯄꯥꯗꯨꯁꯨ ꯀꯞꯂꯤ ꯀꯟꯅ꯫ ꯈꯣꯟꯖꯦꯜ ꯑꯗꯣ ꯏꯐꯥ ꯐꯥꯖꯤꯟꯅ ꯋꯥꯔꯕ ꯈꯣꯟꯖꯦꯜꯗ ꯃꯄꯥꯅ ꯍꯥꯏꯔꯝꯈꯤꯕ ꯋꯥꯍꯩꯗꯣ ꯅꯤꯡꯁꯤꯡꯂꯛꯏ꯫ "ꯑꯕꯣꯛꯀꯤ ꯃꯅꯥꯛ ꯆꯠꯂꯣ꯫ ꯊꯣꯏꯕꯤ, ꯄꯄꯥꯒꯤ ꯐꯣꯟꯁꯦ ꯃꯥꯡꯍꯟꯒꯅꯨ꯫ ꯀꯅꯥꯗꯁꯨ ꯄꯤꯒꯅꯨ꯫ ꯑꯗꯨꯒ ꯌꯥꯎꯔꯤꯕ ꯐꯣꯇꯣꯁꯤꯡꯗꯣ ꯃꯗꯨꯒꯤ ꯃꯥꯏꯈꯨꯝ꯫" ꯂꯣꯏꯕ ꯐꯥꯎ ꯅꯪꯗ ꯊꯋꯥꯏ ꯃꯥꯒ ꯍꯛꯆꯥꯡ ꯃꯥꯒ ꯂꯥꯞꯅꯈ꯭ꯔꯦ꯫ ꯃꯪꯂꯥꯛꯅꯕꯅꯤ ꯇꯥꯏꯕꯪ ꯐꯥꯎꯅ ꯈꯣꯟꯖꯦꯜ ꯄꯤꯛꯅ ꯀꯧꯗꯨꯅ ꯃꯃꯤꯠ ꯈꯪꯄꯥꯡ ꯄꯥꯡꯉꯤ꯫ ꯂꯩꯅꯥ ꯃꯃꯥꯏ ꯃꯃꯤꯠꯇꯣ ꯍꯨꯃꯥꯡꯅ ꯄꯨꯡꯂꯨꯞ ꯂꯨꯞꯂꯦ꯫ ꯐꯃꯨꯡ ꯃꯌꯥꯏꯗꯨꯗ ꯃꯈꯨꯠꯅ ꯃꯃꯥꯏ ꯄꯥꯏꯁꯤꯜꯂꯒ ꯉꯥꯏꯍꯥꯛ ꯇꯨꯃꯤꯟꯅ ꯂꯩ꯫ ꯁꯣꯔꯗꯨ ꯁꯥꯡꯅ ꯁꯥꯡꯅ ꯍꯣꯜꯂꯤ꯫ ꯑꯀꯤꯕ ꯑꯃꯅ ꯃꯁꯥꯗꯨ ꯉꯁꯤꯁꯨ ꯀꯤꯍꯜꯂꯤ꯫ ꯑꯗꯨꯃꯛ ꯑꯃꯝꯕꯗ ꯂꯩꯕ ꯌꯥꯗꯕꯅꯤ ꯂꯩꯅꯥ꯫ ꯀꯤꯕꯅ ꯑꯉꯥꯎꯕꯤꯒꯨꯝ ꯀꯣꯏꯂꯥꯎ ꯂꯥꯎꯒꯅꯤ꯫ ꯑꯗꯨꯝꯅ ꯐꯝꯂꯤꯉꯩ ꯃꯅꯥꯎꯅꯨꯄꯥ ꯄꯥꯔꯤꯇꯣꯟ ꯃꯆꯦꯒꯤ ꯅꯥꯛꯇ ꯆꯪꯂꯛꯏ, ꯀꯧ ꯀꯧꯗꯅ, "ꯆꯤꯆꯦ, ꯑꯕꯣꯛꯅ ꯍꯧꯒꯠꯂꯣ ꯍꯥꯏꯍꯧꯋꯦ꯫" ꯄꯥꯔꯤꯇꯣꯟ ꯆꯍꯤ 6-7 ꯍꯥꯏꯗꯨꯅꯤ꯫ ꯂꯩꯅꯥꯅ ꯆꯍꯤ 22꯫ ꯑꯉꯥꯡ ꯑꯣꯏꯅ ꯌꯨꯝꯒꯤ ꯀꯨꯞꯅꯣꯝ ꯄꯨꯔꯤꯕꯤꯅꯤ꯫ ꯏꯃꯨꯡꯒꯤ ꯑꯋꯥꯕ ꯁꯔꯨꯛ ꯌꯥꯔꯤꯕꯤ꯫ ꯃꯅꯥꯎꯅꯨꯄꯥ ꯑꯄꯤꯛꯄ ꯑꯗꯨꯕꯨ ꯃꯃꯥ ꯁꯛꯅ ꯆꯍꯤ 3ꯗꯒꯤ ꯌꯣꯛꯂꯛꯂꯤ꯫ ꯑꯍꯜ ꯑꯣꯏꯔꯕꯤ ꯃꯕꯣꯛꯀ ꯃꯈꯣꯏ ꯑꯍꯨꯝ ꯈꯛꯇꯃꯛ ꯂꯩ꯫ ꯆꯍꯤ 3 ꯃꯃꯥꯡꯒꯤ ꯑꯀꯤꯕ ꯊꯧꯗꯣꯛ ꯑꯗꯣ ꯉꯁꯤ ꯉꯁꯤꯁꯨ ꯀꯥꯎꯗ꯭ꯔꯤ꯫ ꯃꯪꯂꯥꯟꯗ ꯎꯍꯟꯗꯨꯅ ꯇꯣꯏꯅ ꯑꯣꯠꯂꯤ꯫ ꯂꯩꯅꯥ ꯃꯪꯅꯤ ꯍꯥꯏꯕ ꯈꯪꯂꯦ ꯍꯧꯖꯤꯛ ꯎꯈꯤꯕ ꯃꯌꯥꯝ ꯑꯗꯣ꯫ ꯃꯅꯥꯎꯅꯨꯄꯥꯕꯨ ꯌꯦꯡꯂꯒ ꯍꯥꯏꯔꯛꯏ, "ꯍꯧꯒꯠꯂꯒꯦ꯫ ꯑꯗꯣ ꯀꯩꯒꯤꯅꯣ ꯅꯪꯗꯤ ꯉꯟꯇꯥꯅ ꯍꯧꯒꯠꯂꯤꯗꯤ?" "ꯆꯤꯆꯦ, ꯂꯥꯏꯔꯤꯛ ꯄꯥꯅꯕꯅꯦ꯫ ꯆꯤꯆꯦꯅ ꯑꯌꯨꯛꯇ ꯂꯥꯏꯔꯤꯛ ꯄꯥꯕ ꯌꯥꯝꯅ ꯐꯩ ꯍꯥꯏꯗꯨꯗꯤ꯫" ꯂꯩꯅꯥꯁꯨ ꯅꯣꯛꯐꯦꯠ ꯇꯧꯔꯛꯏ꯫ "ꯅꯃꯥꯏ ꯇꯥꯔꯕꯣ ꯅꯪꯕꯣ? ꯕ꯭ꯔꯁꯀ ꯇꯧꯔꯕꯣ? ꯆꯦꯆꯦꯗꯤ ꯇꯨꯝꯃ ꯂꯩꯔꯒ꯫ ꯂꯥꯛꯑꯣ, ꯅꯪ ꯕ꯭ꯔꯁ ꯇꯧꯔꯁꯤ ꯂꯥꯛꯑꯣ, ꯆꯠꯂꯝꯃꯣ꯫ ꯃꯅꯤꯡꯗ ꯂꯩꯔꯝꯃꯨꯀꯣ꯫ ꯑꯗꯨꯒ ꯆꯦꯆꯦ ꯏꯔꯨꯖꯒꯦ꯫ ꯅꯪ ꯂꯥꯏꯔꯤꯛ ꯉꯥꯏꯍꯥꯛ ꯄꯥꯊꯣꯛꯑꯝꯃꯨꯀꯣ꯫ ꯑꯩ ꯆꯥ ꯂꯣꯟꯕꯤꯒꯦ ꯅꯪꯒꯤ꯫" ꯄꯥꯔꯤꯇꯣꯟꯁꯨ ꯍꯣꯏ ꯍꯥꯏꯗꯨꯅ ꯊꯣꯛꯈ꯭ꯔꯦ꯫ ꯂꯩꯅꯥꯁꯨ ꯐꯃꯨꯡꯗꯨ ꯁꯤꯠ ꯅꯥꯟꯅ ꯂꯣꯏꯁꯤꯜꯂꯝꯂꯒ ꯀꯥꯗꯒꯤ ꯊꯣꯔꯛꯏ꯫ ꯌꯨꯝꯒꯤ ꯂꯣꯏꯁꯤꯟꯕ ꯌꯥꯕ ꯊꯕꯛ ꯂꯣꯏꯁꯤꯜꯂꯒ ꯏꯔꯨꯖꯈ꯭ꯔꯦ꯫ ꯑꯌꯨꯛꯀꯤ ꯙꯨꯛ ꯊꯥꯎꯃꯩ ꯊꯥꯔꯒ ꯁꯨꯔꯖꯗꯦꯕ ꯏꯄꯥꯕꯨ ꯄꯨꯛꯅꯤꯡ ꯂꯩꯇꯥꯅ ꯈꯨꯔꯨꯝꯖꯩ꯫ ꯂꯣꯏꯔꯒ ꯄꯥꯔꯤꯇꯣꯟ ꯁ꯭ꯀꯨꯜ ꯆꯠꯅꯕ ꯅꯪꯅꯕ ꯆꯥꯛꯈꯨꯝꯗ ꯆꯥꯛ ꯊꯣꯡꯕ ꯍꯧꯈ꯭ꯔꯦ꯫ ꯃꯥꯁꯨ ꯊꯕꯛ ꯃꯌꯥꯝꯗꯨ ꯂꯣꯏꯁꯤꯜꯂꯒ ꯐꯤ ꯁꯥꯕ ꯆꯠꯀꯗꯧꯔꯤꯕꯅꯤ꯫ ꯆꯥꯛ ꯊꯣꯡꯂꯤꯕ ꯃꯥꯒꯤ ꯃꯅꯥꯛꯇ ꯐꯝꯂꯤꯕꯤ ꯃꯕꯣꯛꯅ ꯍꯥꯏꯔꯛꯏ, "ꯏꯁꯨ ꯊꯣꯏꯕꯤ, ꯅꯪꯅ ꯌꯥꯎꯔꯤꯕ ꯐꯤ ꯁꯥꯐꯝꯗꯣ ꯂꯥꯞꯄꯤꯅꯦ꯫ ꯊꯦꯡꯅꯁꯨ ꯍꯜꯂꯛꯏ꯫ ꯑꯕꯣꯛꯇꯤꯅꯦ ꯌꯥꯝꯅ ꯃꯤꯄꯥꯏꯔꯦ꯫ ꯃꯇꯝꯁꯤꯅ ꯃꯤ ꯐꯠꯇꯕ ꯃꯁꯤꯡ ꯍꯦꯜꯂꯛꯄꯒ꯫" ꯂꯩꯅꯥ ꯅꯣꯛꯃꯤ ꯅꯣꯛꯃꯤ ꯇꯧꯔꯒ ꯈꯨꯝꯃꯛꯏ, "ꯑꯕꯣꯛ, ꯀꯩꯁꯨ ꯇꯧꯔꯣꯏꯌꯦ꯫ ꯑꯩꯅ ꯁꯤ ꯇꯧꯗ꯭ꯔꯗꯤ ꯁꯦꯜ ꯀꯃꯥꯏ ꯂꯥꯛꯇꯣꯏꯕ?" "ꯈꯪꯗ꯭ꯔꯦ꯫ ꯏꯁꯨ ꯑꯅꯤꯁꯦ ꯃꯔꯥꯏꯕꯛ ꯊꯤꯅꯁꯨ ꯇꯝꯃꯤꯗꯀꯣ, ꯃꯄꯨ ꯏꯕꯨꯡꯉꯣ꯫ ꯑꯁꯣꯟꯕꯤ ꯃꯕꯣꯛ ꯑꯩꯅ ꯑꯣꯏꯅ ꯂꯧꯁꯤꯟꯕꯤꯕ ꯌꯥꯗ꯭ꯔꯕ꯭ꯔꯥ? ꯏꯆꯥꯒ ꯏꯃꯧꯒ ꯀꯔꯤꯒꯤ ꯄꯨꯟꯅ ꯂꯧꯁꯤꯟꯕꯤꯔꯤꯕꯅꯣ?" ꯃꯕꯣꯛꯇꯣ ꯅꯧꯍꯧꯅꯅ ꯊꯧꯗꯣꯛ ꯅꯤꯡꯁꯤꯡꯂꯒ ꯀꯞꯄꯤ꯫ ꯂꯩꯅꯥ ꯃꯕꯣꯛꯄꯨ ꯊꯦꯝꯖꯤꯜꯂꯤ꯫ "ꯑꯕꯣꯛ, ꯑꯗꯨꯝꯅ ꯍꯥꯏꯔꯤꯕ ꯀꯩꯒꯤꯅꯣ? ꯑꯕꯣꯛ ꯂꯩꯇ꯭ꯔꯗꯤ ꯕꯨꯡꯉꯣꯒ ꯑꯩꯒꯗꯤ ꯀꯅꯥꯒ ꯂꯩꯍꯧꯗꯣꯏꯕ? ꯍꯧꯈ꯭ꯔꯕ ꯋꯥꯔꯤꯗꯣ ꯅꯤꯡꯁꯤꯡꯂꯒꯨꯝꯁꯦ꯫ ꯑꯁꯤꯕꯇꯅ ꯃꯥꯡꯖꯕꯅꯤ꯫ ꯀꯅꯥꯅꯁꯨ ꯀꯔꯤꯁꯨ ꯇꯧꯕ ꯉꯝꯃꯔꯣꯏ꯫" "ꯅꯤꯡꯁꯤꯡꯒꯅꯨ ꯌꯥꯗꯦꯅꯦ꯫ ꯏꯁꯨꯅ ꯋꯥꯔꯤꯕ ꯃꯌꯥꯝꯗꯣ ꯎꯔꯒ ꯑꯕꯣꯛ ꯊꯃꯣꯏꯁꯦ ꯄꯨꯕ ꯉꯝꯗ꯭ꯔꯦ, ꯁꯤꯕꯁꯨ ꯉꯝꯗ꯭ꯔꯦ꯫" "ꯑꯕꯣꯛ, ꯌꯥꯔꯦꯁꯦ, ꯀꯞꯄꯅꯣ꯫ ꯕꯨꯡꯉꯣ ꯇꯥꯔꯒ ꯀꯩ ꯀꯩꯅꯣ ꯑꯃꯨꯛ ꯍꯪꯉꯛꯑꯅꯤ꯫ ꯑꯩ ꯆꯥꯛ ꯂꯣꯏꯁꯤꯜꯂꯛꯑꯒꯦ꯫ ꯑꯕꯣꯛꯁꯨ ꯀꯩꯊꯦꯜ ꯊꯣꯛꯀꯗꯣꯏ ꯅꯠꯇ꯭ꯔꯣ?" "ꯎꯝ, ꯇꯧꯔꯣ, ꯇꯧꯔꯣ꯫ ꯑꯕꯣꯛꯁꯨꯅꯦ ꯀꯩ ꯀꯩꯅꯣ ꯌꯦꯡꯉꯨꯈꯤꯒꯦ꯫" ꯃꯕꯣꯛꯅ ꯀꯩꯊꯦꯜꯗ ꯏꯟꯖꯥꯡ ꯅꯥꯄꯤ ꯌꯣꯜꯂꯒ ꯏꯃꯨꯡꯒꯤ ꯊꯥꯎ ꯊꯨꯝꯇ ꯑꯣꯏꯔꯕꯁꯨ ꯃꯇꯦꯡ ꯑꯣꯏꯅꯕ ꯍꯥꯏꯗꯨꯅ ꯁꯣꯜꯂꯕꯤ ꯑꯍꯜ ꯃꯍꯥꯛꯀꯤ ꯄꯥꯡꯒꯜ ꯍꯟꯕ ꯂꯩꯇꯅ ꯍꯣꯠꯅꯔꯤ꯫ ꯂꯩꯅꯥꯗꯤ ꯏꯃꯨꯡꯒꯤ ꯄꯟꯖꯥꯎ ꯄꯨꯕꯅꯤ꯫ ꯃꯄꯥ ꯃꯃꯥꯒꯤ ꯁꯛꯂꯣꯟꯅꯤ ꯂꯧꯔꯤꯕ, ꯃꯅꯥꯎꯅꯨꯄꯥꯕꯨꯁꯨ ꯁꯦꯝꯕꯅꯤ꯫ ꯃꯁꯤ ꯈꯛꯇ ꯅꯠꯇꯦ, ꯑꯍꯜ ꯑꯣꯏꯔꯛꯂꯕꯤ ꯃꯕꯣꯛꯇꯤ ꯑꯅꯥꯕꯅ ꯌꯣꯝꯂꯕꯤꯅꯤ꯫ ꯃꯥꯒꯤ ꯍꯤꯗꯥꯛ ꯋꯥꯠꯄ ꯌꯥꯕ ꯅꯠꯇ꯭ꯔꯤ꯫ ꯁꯨꯔꯤꯕ ꯊꯕꯛꯇꯨꯒ ꯐꯪꯂꯤꯕ ꯁꯦꯜꯗꯨꯒ ꯀꯣꯟꯅꯕ ꯅꯠꯇꯦ꯫ ꯇꯧꯒꯗꯕ ꯂꯣꯏꯅ ꯂꯣꯏꯁꯤꯜꯂꯝꯂꯒ ꯅꯣꯡꯃꯒꯤ ꯃꯊꯧꯗꯣ ꯂꯣꯏꯅꯅ ꯆꯠꯈ꯭ꯔꯦ꯫ ꯌꯨꯝꯗꯨꯗꯤ ꯃꯤ ꯀꯅꯥꯝꯇ ꯂꯩꯍꯧꯗ꯭ꯔꯦ꯫ ꯊꯣꯡ ꯆꯦꯠꯅ ꯂꯣꯟꯁꯤꯜꯂꯝꯂꯒ ꯂꯩꯅꯥꯅ ꯏꯀꯣꯟ ꯀꯣꯟꯅ ꯃꯥꯒꯤ ꯃꯊꯧ ꯆꯠꯈ꯭ꯔꯦ꯫ "ꯊꯦꯡꯉꯛꯀꯅꯨ, ꯑꯩꯒꯤ ꯏꯁꯥ ꯁꯣꯛꯂꯛꯀꯅꯨ꯫ ꯑꯁꯣꯝꯗ ꯃꯤꯕꯨ ꯑꯣꯠꯀꯗꯕꯒꯤ ꯁꯔꯨꯛ ꯍꯥꯠꯂꯣ, ꯑꯩꯕꯨꯁꯨ ꯍꯥꯠꯂꯣ꯫" ꯃꯃꯥꯏ ꯎꯞꯂꯤꯕ ꯑꯃꯨꯕ ꯃꯆꯨꯒꯤ ꯃꯥꯏꯈꯨꯝ ꯑꯗꯣ ꯇꯞꯅ ꯂꯧꯊꯣꯔꯛꯇꯨꯅ ꯄꯦꯟꯗꯅ ꯀꯞ ꯂꯥꯎꯗꯨꯅ ꯂꯩꯔꯤꯕ ꯅꯨꯄꯤꯗꯨꯗ ꯌꯦꯡꯂꯛꯏ꯫ ꯅꯨꯄꯤꯗꯣ ꯅꯨꯄꯥꯗꯨꯒꯤ ꯃꯁꯛ ꯎꯕꯗ ꯑꯉꯛꯄ ꯑꯃꯒ ꯂꯣꯏꯅꯅ ꯃꯈꯨꯠ ꯊꯤꯟꯗꯨꯅ ꯍꯥꯏꯔꯛꯏ, "ꯅꯪ, ꯅꯪ!" ꯃꯤꯌꯥꯏ ꯑꯣꯏꯔꯞ ꯇꯧꯕ ꯅꯨꯄꯥꯗꯣ ꯅꯣꯛꯂꯒ, "ꯅꯪ ꯑꯩ ꯃꯁꯛ ꯈꯪꯂꯕ ꯅꯠꯇ꯭ꯔꯣ?" ꯅꯨꯄꯤꯗꯣ ꯃꯇꯤꯟ ꯁꯤꯠꯂꯤ꯫ "ꯊꯨꯏ! ꯇꯨꯀꯠꯆꯩꯌꯦ ꯅꯪꯗꯤ꯫ ꯁꯥ ꯑꯣꯏꯔꯦ ꯅꯪꯗꯤ꯫" "ꯑꯩꯅ ꯍꯥꯏꯕ ꯌꯥꯗꯕ꯫ ꯅꯪꯗꯤ ꯑꯩꯕꯨ ꯁꯥꯅꯤ ꯍꯥꯏꯗꯅ ꯆꯩꯅꯤ꯫ ꯅꯪꯕꯨ ꯃꯐꯝꯁꯤꯗ ꯑꯩꯅ ꯄꯨꯔꯛꯄꯒꯤ ꯃꯔꯝ ꯅꯁꯥꯅ ꯈꯪꯖꯗꯕ꯭ꯔꯣ?" ꯅꯨꯄꯤꯗꯣ ꯑꯃꯨꯛꯁꯨ ꯄꯦꯟꯗꯅ ꯍꯥꯏꯔꯛꯏ, ꯃꯤꯒꯤ ꯃꯁꯛ ꯃꯑꯣꯡꯗꯤ ꯑꯣꯏꯕ, ꯋꯥꯈꯜꯅ ꯂꯝꯒꯤ ꯆꯥꯍꯤꯡ ꯆꯥꯕ ꯖꯤꯕꯗꯒꯤꯁꯨ ꯍꯦꯟꯅ ꯇꯝꯊꯤꯕꯅꯤ꯫ ꯅꯪꯒꯤ ꯑꯔꯣꯠꯄ ꯃꯐꯝꯁꯤꯗ ꯋꯥꯅ ꯂꯦꯟꯒꯗꯕꯒꯤ ꯁꯔꯨꯛ ꯁꯤꯈꯤꯕꯅ ꯐꯩ꯫" ꯍꯧꯖꯤꯛꯁꯨ ꯀꯔꯦꯝꯅꯔꯒ ꯅꯣꯛꯂꯤ꯫ ꯊꯧꯁꯥꯗꯦ ꯅꯨꯄꯥꯗꯣ ꯂꯪꯇ꯭ꯔꯤꯛ ꯂꯪꯂꯕ ꯊꯥꯡ ꯃꯆꯥ ꯑꯃꯁꯨ ꯄꯥꯏꯔꯤ꯫ "ꯍꯤꯡꯗꯨꯅ ꯂꯩꯔꯤꯕ ꯃꯤꯁꯛ ꯑꯃꯠꯇ ꯑꯩꯒꯤ ꯃꯁꯛ ꯈꯪꯂꯣꯏ꯫ ꯑꯩꯒꯤ ꯁꯛꯇꯝ ꯎꯠꯂꯛꯂꯕ ꯍꯥꯏꯁꯦ ꯅꯪꯒꯤ ꯃꯇꯝ ꯂꯣꯏꯔꯕꯅꯤ꯫ ꯅꯪ ꯍꯥꯠꯂꯨꯔꯣ?" "ꯂꯥꯟꯖꯗ꯭ꯔꯕ ꯊꯋꯥꯏ ꯀꯌꯥꯒꯤ ꯄꯥꯞꯇꯤ ꯅꯪ ꯁꯣꯏꯗꯅ ꯄꯨꯗꯅ ꯇꯣꯛꯂꯣꯏ꯫" ꯈꯣꯟꯖꯦꯜꯗꯣ ꯀꯟꯅ ꯂꯥꯎꯍꯜꯂꯤ꯫ "ꯍꯩ, ꯅꯔꯥꯟꯁꯤꯡꯒꯤ ꯗꯟꯗꯤ ꯄꯤꯕꯅꯤ꯫ ꯑꯩꯅ ꯍꯥꯏꯕ ꯏꯟꯗꯕ ꯑꯃꯠꯇ ꯃꯐꯝꯁꯤꯗ ꯍꯤꯡꯗꯅ ꯂꯩꯕ ꯌꯥꯔꯣꯏ꯫" ꯅꯨꯄꯤꯗꯨꯁꯨ ꯈꯣꯟꯖꯦꯜ ꯀꯟꯅ ꯂꯥꯎꯏ꯫ "ꯅꯪꯒꯤ ꯁꯥꯔꯝꯆꯠ ꯆꯠꯄ ꯂꯝꯆꯠ, ꯅꯨꯄꯤꯕꯨ ꯑꯣꯠꯄ, ꯄꯤꯛꯂꯤꯕ ꯑꯉꯥꯡ ꯀꯌꯥꯒꯤ ꯊꯋꯥꯏꯕꯨ ꯅꯪꯅ ꯅꯨꯡꯁꯤ ꯍꯦꯛꯇ ꯍꯥꯠꯇꯣꯛꯄꯤꯕ, ꯅꯪꯒꯤ ꯑꯄꯥꯝꯕ ꯄꯤꯗꯦ ꯍꯥꯏꯗꯅ ꯑꯩꯒꯨꯝꯕ ꯀꯌꯥꯕꯨ ꯑꯣꯠꯄꯁꯤꯔꯥ ꯅꯪꯒꯤ ꯄꯨꯟꯁꯤ? ꯅꯪꯒꯤꯁꯨ ꯅꯨꯄꯤ ꯅꯆꯥ ꯂꯩꯇꯕ꯭ꯔꯥ? ꯅꯨꯡꯁꯤꯕ ꯈꯪꯗꯕ꯭ꯔꯣ?" ꯑꯃꯨꯛꯁꯨ ꯃꯔꯥ ꯀ꯭ꯔꯛ ꯀ꯭ꯔꯛ ꯆꯤꯛꯏ꯫ ꯑꯀꯤꯕꯒꯤ ꯃꯁꯛꯅꯤ ꯎꯠꯂꯤꯕ꯫ ꯄꯦꯟꯗꯕ ꯈꯣꯜꯂꯥꯎ ꯂꯥꯎꯔꯝꯕ ꯅꯨꯄꯤꯗꯣ ꯈꯨꯗꯛꯇ ꯇꯨꯃꯤꯟ ꯂꯩꯈ꯭ꯔꯦ꯫ ꯆꯦꯛꯃꯨꯛ ꯂꯥꯎꯍꯟꯈꯤꯗ꯭ꯔꯦ꯫ ꯊꯋꯥꯏ ꯑꯗꯨꯕꯨ ꯃꯥꯡꯍꯟꯕꯗ ꯄꯥꯏꯔꯝꯕ ꯊꯥꯡ ꯃꯆꯥꯗꯨꯁꯨ ꯃꯈꯥꯗ ꯊꯥꯗꯔꯛꯏ꯫ ꯃꯍꯥꯛꯀꯤ ꯑꯉꯥꯡ ꯑꯃꯅ ꯒ꯭ꯂꯥꯁ ꯑꯆꯧꯕ ꯑꯃꯗ ꯂꯨꯔꯕ ꯏꯁꯤꯡ ꯄꯨꯗꯨꯅ ꯆꯪꯉꯛꯂꯒ ꯃꯈꯨꯠꯇꯨ ꯁꯤꯠ ꯅꯥꯟꯅ ꯍꯥꯝꯗꯣꯛꯈ꯭ꯔꯦ꯫ ꯂꯩꯃꯥꯏꯗ ꯇꯥꯔꯒ ꯂꯩꯔꯤꯕ ꯍꯛꯆꯥꯡꯗꯨꯗ ꯑꯃꯨꯛꯇꯪ ꯌꯦꯡꯂꯝꯂꯒ ꯑꯃꯨꯕ ꯃꯆꯨꯒꯤ ꯃꯥꯏꯈꯨꯝꯗꯨ ꯎꯞꯁꯤꯜꯂꯒ ꯊꯨꯅꯃꯛ ꯃꯐꯝꯗꯨꯗꯒꯤ ꯆꯠꯈ꯭ꯔꯒ ꯀꯥ ꯍꯦꯟꯅ ꯃꯝꯕ, ꯀꯥ ꯍꯦꯟꯅ ꯁꯣꯡꯕ ꯆꯤꯃꯥꯏ ꯑꯃꯗ ꯀꯥꯈꯠꯈ꯭ꯔꯦ꯫ ꯑꯣꯛꯇꯣꯕꯔꯒꯤ ꯇꯥꯡ 24, ꯏꯪ 2022꯫ ꯅꯤꯡꯊꯦꯝꯒꯤ ꯅꯥꯏꯇꯣꯝ ꯌꯥꯎꯖꯕꯤ ꯃꯆꯥꯅꯨꯄꯤ ꯑꯦꯟꯖꯦꯂꯤꯅꯥ ꯔꯤꯁꯤꯕꯨ ꯌꯥꯝꯅ ꯄꯥꯝꯖꯕꯤꯅꯤ꯫ ꯔꯤꯁꯤꯗ ꯆꯦꯜꯂꯨꯔꯕꯤꯅꯤ ꯍꯥꯏꯅ ꯔꯤꯁꯤꯒ ꯑꯗꯨꯃꯛ ꯅꯛꯁꯤꯟꯅꯅꯕ ꯍꯣꯠꯅꯕ ꯃꯤꯁꯛꯅꯤ꯫ ꯊꯧꯗꯣꯛ ꯑꯃ ꯊꯣꯛꯈꯤꯕꯅ ꯔꯤꯁꯤꯁꯨ ꯑꯦꯟꯖꯦꯂꯤꯅꯥꯕꯨ ꯏꯖꯠ ꯌꯦꯡꯂꯤ꯫ ꯂꯨꯍꯣꯡꯂꯁꯤ ꯍꯥꯏꯗꯨꯅ ꯀꯟꯅ ꯇꯛꯁꯤꯜꯂꯛꯏ꯫ ꯑꯗꯨꯕꯨ ꯆꯍꯤ ꯑꯃ ꯍꯦꯟꯅ ꯔꯤꯁꯤꯅ ꯌꯥꯗꯗꯅ ꯈꯥꯡꯗꯨꯅ ꯂꯥꯛꯂꯤ ꯉꯁꯤꯁꯨ꯫ ꯑꯦꯟꯖꯦꯂꯤꯅꯥꯗꯤ ꯔꯤꯁꯤꯅ ꯍꯥꯏꯔꯤꯈꯩ ꯌꯥꯕꯅꯤ꯫ ꯑꯗꯨꯅ ꯆꯍꯤ ꯑꯃꯁꯤ ꯔꯤꯁꯤꯅ ꯍꯥꯏꯕ ꯌꯥꯗꯨꯅ ꯂꯨꯍꯣꯡꯗꯅ ꯂꯩꯔꯛꯄꯅꯤ꯫ ꯑꯣꯐꯤꯁ ꯍꯜꯂꯛꯄꯒꯤ ꯂꯝꯕꯤꯗ ꯑꯦꯟꯖꯦꯂꯤꯅꯥꯁꯨ ꯌꯥꯎꯔꯛꯂꯤ꯫ ꯔꯤꯁꯤꯒ ꯃꯅꯤꯡꯒꯤ ꯁꯤꯠꯇ ꯐꯝꯂꯒ ꯑꯦꯟꯖꯦꯂꯤꯅꯥꯅ ꯋꯥꯔꯤ ꯍꯧꯔꯛꯏ꯫ ꯔꯤꯁꯤ ꯀꯩꯅꯣ ꯍꯥꯏꯕꯒꯨꯝ ꯑꯦꯟꯖꯦꯂꯤꯅꯥꯗ ꯌꯦꯡꯂꯛꯏ꯫ ꯅꯪꯒꯤ ꯄ꯭ꯔꯣꯕ꯭ꯂꯦꯝꯁꯦ ꯀꯩꯅꯣ? ꯑꯦꯟꯖꯦꯜ, ꯄ꯭ꯔꯣꯕ꯭ꯂꯦꯝ? ꯅꯪꯒ ꯑꯩꯒꯒꯤ ꯊꯧꯗꯣꯛꯁꯦ ꯀꯅꯥꯅ ꯊꯣꯛꯍꯟꯕꯅꯣ? ꯌꯥꯁꯅꯥꯒꯤ ꯃꯔꯤ ꯃꯈꯣꯡꯅ ꯀꯗꯥꯏꯗ? ꯕꯕꯥꯅ ꯇꯧꯔꯤꯕ ꯊꯕꯛꯁꯤꯅ ꯀꯔꯤ? ꯃꯌꯥꯝꯁꯤꯅꯤ ꯑꯩꯅ ꯊꯤꯔꯤꯕ꯫ ꯑꯦꯟꯖꯦꯜ ꯅꯣꯛꯐꯦꯠ ꯇꯧꯔꯒ, ꯅꯪ ꯉꯁꯤꯁꯨ ꯌꯥꯁꯅꯥ ꯀꯥꯎꯗ꯭ꯔꯤ? ꯔꯤꯁꯤ ꯑꯦꯟꯖꯦꯂꯤꯅꯥꯗ ꯃꯨꯟꯅ ꯌꯦꯡꯉꯤ꯫ ꯐꯥꯔꯁ ꯂꯚ, ꯊꯃꯣꯏꯁꯤꯗ ꯃꯃꯤ ꯇꯥꯈ꯭ꯔꯕ ꯃꯤꯁꯛ, ꯃꯍꯥꯛꯅ ꯃꯥꯡꯈ꯭ꯔꯕꯁꯨ ꯊꯃꯣꯏꯗ ꯂꯩꯍꯧꯔꯤꯕ ꯃꯃꯤꯁꯦ ꯀꯅꯥꯝꯇꯅ ꯃꯨꯊꯠꯇ꯭ꯔꯤ꯫ ꯑꯩꯅ ꯀꯅꯥ? ꯔꯤꯁꯤ ꯈꯣꯟꯖꯦꯜꯗꯨ ꯀꯜꯂꯞꯅ, ꯑꯦꯟꯖꯦꯜ, ꯋꯥꯐꯝꯗꯣ ꯑꯩ ꯈꯪꯗꯦ꯫ ꯈꯪꯗꯕ ꯌꯥꯔꯣꯏ꯫ ꯀꯌꯥꯝ ꯀꯨꯏꯅ ꯑꯩꯕꯨ ꯌꯨꯝꯗ ꯂꯩꯈꯣ ꯍꯥꯏꯕꯅꯣ? ꯑꯩꯁꯦ ꯅꯨꯄꯤꯅꯤ ꯔꯤꯁꯤ꯫ ꯅꯪꯅ ꯅꯨꯄꯥꯅꯤ ꯍꯥꯏꯗꯨꯅ ꯉꯁꯤ ꯈꯛꯀꯤ ꯈꯟꯒꯅꯨ꯫ ꯅꯨꯄꯤ ꯑꯩꯒꯤ ꯏꯖꯠꯁꯨ ꯌꯦꯡꯕꯤꯌꯨ꯫ ꯀꯥꯎꯁꯤꯟꯅꯕ ꯌꯥꯔꯣꯏ ꯏꯕꯥꯅꯤꯒꯤ ꯊꯧꯗꯣꯛꯇꯣ꯫ ꯑꯕꯣꯛꯀꯤ ꯑꯄꯥꯝꯕꯁꯨ ꯅꯪꯅ ꯇꯧ꯫ ꯔꯤꯁꯤ ꯋꯥ ꯉꯥꯡꯗꯦ, ꯃꯃꯥꯏꯗꯨ ꯅꯥꯀꯟꯗ ꯂꯩꯊꯣꯛꯂꯒ ꯂꯩꯈ꯭ꯔꯦ꯫ ꯇꯥꯟꯖꯥ ꯑꯗꯨꯗ ꯊꯧꯔꯤꯕ ꯒꯥꯔꯤꯒꯤ ꯃꯃꯥꯡꯗ ꯕꯥꯏꯛ ꯑꯃ ꯃꯃꯥꯏ ꯈꯪꯂꯩ ꯂꯩꯁꯤꯜꯂꯛꯄꯗꯣ ꯊꯦꯡꯖꯤꯟꯅꯗꯅꯕ ꯍꯥꯏꯗꯅ ꯃꯃꯥꯏ ꯂꯩꯊꯣꯔꯛꯄꯗ ꯊꯧꯔꯤꯕ ꯔꯤꯁꯤꯒꯤ ꯒꯥꯔꯤꯗꯣ ꯂꯝꯕꯤꯒꯤ ꯃꯇꯥꯏꯔꯣꯝꯗ ꯈꯪꯉꯥꯏ ꯍꯩꯖꯤꯜꯂꯒ ꯕ꯭ꯔꯦꯛꯇꯣ ꯈꯪꯐꯥ ꯐꯥꯔꯛꯏ꯫ ꯂꯝꯕꯤꯗꯣ ꯒꯥꯔꯤꯁꯨ ꯆꯤꯜꯂꯤ꯫ ꯂꯩꯅꯥ ꯂꯝꯕꯤ ꯂꯥꯟꯊꯣꯛꯀꯦ ꯇꯧꯔꯝꯕꯅꯤ꯫ ꯒꯥꯔꯤꯅ ꯃꯃꯥꯏ ꯈꯪꯂꯩ ꯂꯩꯁꯤꯜꯂꯛꯄꯗ ꯄꯥꯈꯠꯅ ꯆꯦꯟꯊꯣꯛꯄꯗ ꯃꯥ ꯑꯣꯏꯅ ꯇꯨꯁꯤꯜꯂꯤ꯫ ꯃꯈꯨꯠꯇ ꯄꯥꯏꯔꯛꯂꯤꯕ ꯃꯕꯣꯛꯀꯤ ꯍꯤꯗꯥꯛꯁꯤꯡꯗꯨꯁꯨ ꯂꯣꯏꯅ ꯆꯥꯏꯔꯒ ꯇꯥꯏ꯫ ꯔꯤꯁꯤ ꯍꯣꯏꯗꯤ ꯀꯩꯁꯨ ꯁꯣꯛꯇꯦ꯫ ꯃꯅꯨꯡꯗꯒꯤ ꯑꯦꯟꯖꯦꯂꯤꯅꯥ ꯐꯠ ꯀꯨꯝꯊꯔꯛꯏ꯫ ꯒꯥꯔꯤ ꯊꯧꯔꯤꯕ ꯅꯥꯎꯕ ꯑꯃꯗꯤ ꯕꯤꯔꯖꯤꯠꯁꯨ ꯀꯨꯝꯊꯔꯛꯂꯒ ꯂꯩꯅꯥꯒꯤ ꯅꯥꯛꯇ ꯆꯦꯟꯁꯤꯜꯂꯤ꯫ ꯑꯦꯟꯖꯦꯂꯤꯅꯥꯅ ꯂꯩꯅꯥꯒꯤ ꯅꯥꯛꯇ ꯆꯪꯁꯤꯜꯂꯛꯂꯒ ꯃꯥꯅ ꯑꯣꯏꯅ ꯆꯩꯁꯤꯜꯂꯛꯏ꯫ "ꯒꯥꯔꯤꯁꯤꯅ ꯊꯦꯡꯕ꯭ꯔꯣ ꯅꯪꯅ ꯇꯨꯁꯜꯂꯤꯁꯤꯅ?" ꯈꯣꯟꯗꯥꯗꯨꯅ ꯂꯩꯅꯥꯗꯣ ꯃꯃꯥꯏ ꯂꯩꯈꯠꯂꯒ ꯌꯦꯡꯂꯛꯏ꯫ ꯑꯗꯥꯏꯗ ꯌꯣꯝꯁꯤꯟꯅꯔꯛꯄ ꯃꯤꯁꯤꯡꯗꯨ ꯁꯥꯎꯔꯛꯂꯤ꯫ ꯑꯦꯟꯖꯦꯂꯤꯅꯥꯒꯤ ꯋꯥꯇꯥꯗꯨꯗ ꯅꯨꯄꯤ ꯑꯃꯅ ꯆꯩꯔꯛꯏ꯫ "ꯀꯩꯅꯣꯅꯦ ꯏꯕꯦꯝꯃ, ꯁꯣꯏꯕꯅ ꯅꯈꯣꯏ ꯒꯥꯔꯤꯁꯤꯅ ꯁꯣꯏꯔꯒ ꯉꯥꯡꯂꯤꯕ ꯋꯥꯗꯨꯕꯣ? ꯁꯣꯛꯄ꯭ꯔꯥ ꯁꯣꯛꯇꯕ꯭ꯔꯥ ꯍꯪꯒꯦꯗꯤ ꯍꯥꯏꯗꯦ꯫" ꯑꯦꯟꯖꯦꯂꯤꯅꯥ ꯋꯥ ꯉꯥꯡꯗꯨ ꯁꯥꯎꯅ ꯌꯦꯡꯂꯒ ꯂꯩ꯫ ꯔꯤꯁꯤꯁꯨ ꯒꯥꯔꯤꯗꯒꯤ ꯁꯠ ꯀꯨꯝꯊꯔꯛꯂꯒ ꯂꯩꯅꯥꯗ ꯍꯥꯏꯐꯦꯠ ꯌꯦꯡꯉꯤ꯫ ꯄꯤꯁꯨꯝ ꯑꯅꯤꯗꯨ ꯁꯨꯛꯆꯤꯜꯂꯒ ꯑꯁꯥꯎꯕ ꯃꯤꯠꯌꯦꯡꯗꯅꯤ ꯌꯦꯡꯂꯤꯕ꯫ ꯅꯩꯅꯥꯗꯤ ꯀꯤꯖꯕ ꯑꯃ ꯌꯥꯎꯔꯦ ꯔꯤꯁꯤꯒꯤ ꯁꯛꯐꯝꯗꯨꯗ꯫ ꯇꯧꯔꯛꯂꯤꯕ ꯃꯑꯣꯡ ꯃꯇꯧ ꯑꯃꯗꯤ ꯁꯦꯠꯂꯤꯕ ꯐꯤꯖꯦꯠꯁꯤꯡꯗꯨ ꯎꯕꯗ ꯑꯗꯨꯝ ꯈꯪꯉꯤ, ꯑꯆꯧꯕ ꯁꯦꯜ ꯄꯥꯏꯕ ꯃꯤꯅꯤ ꯍꯥꯏꯕ꯫ ꯇꯧꯕ ꯉꯝꯕꯁꯤꯡ ꯁꯣꯏꯗꯅ ꯑꯣꯏꯔꯝꯒꯅꯤ ꯈꯪꯂꯒ ꯋꯥ ꯉꯥꯡꯅꯔꯛꯈꯤꯗ꯭ꯔꯦ ꯃꯌꯥꯝꯗꯣ꯫ ꯔꯤꯁꯤ ꯃꯥꯒꯤ ꯄꯣꯀꯦꯠꯇꯒꯤ 500 ꯆꯞꯄꯤ ꯈꯔ ꯄꯨꯊꯣꯔꯛꯂꯒ ꯂꯩꯅꯥꯗ ꯃꯈꯨꯠ ꯇꯤꯡꯊꯣꯔꯒ ꯄꯤꯔꯛꯏ꯫ "ꯀꯥꯏꯗ ꯁꯣꯛꯀꯦ? ꯊꯦꯡꯁꯨ ꯊꯦꯡꯗꯅ ꯇꯨꯁꯤꯟꯕ ꯅꯠꯇ꯭ꯔꯣ? ꯌꯥꯝ ꯁꯣꯛꯑꯝꯗꯧ ꯃꯥꯟꯗꯦ꯫ ꯍꯤꯗꯥꯛꯁꯤꯡꯁꯦ ꯂꯩꯒꯦꯁꯨ ꯂꯩꯔꯣ꯫ ꯑꯁꯣꯛꯄ ꯌꯥꯎꯔꯒꯅ ꯌꯦꯡꯊꯣꯛꯑꯣ꯫ ꯁꯦꯜ ꯋꯥꯠꯂꯁꯨ ꯍꯥꯏꯔꯣ꯫" ꯃꯈꯨꯠꯇꯨ ꯇꯤꯡꯊꯣꯛꯂꯒ ꯑꯗꯨꯃꯛ ꯂꯩ꯫ ꯃꯤꯠꯌꯦꯡꯗꯨꯁꯨ ꯍꯣꯡꯗ꯭ꯔꯤ ꯂꯩꯅꯥꯗꯒꯤ꯫ ꯎꯁꯤꯠꯇꯕ ꯃꯇꯧ, ꯁꯣꯏꯕꯅ ꯃꯈꯣꯏꯅ ꯁꯣꯏꯔꯒ ꯆꯥꯎꯈꯠꯇꯕ ꯋꯥꯉꯥꯡ ꯁꯉꯥꯡꯗꯨꯗ ꯁꯥꯎꯅꯤꯡꯂꯗꯨꯅ ꯇꯞꯊꯔꯒ ꯍꯥꯏꯔꯛꯏ, "ꯈꯣꯡꯐꯝ ꯆꯥꯍꯧꯗꯕꯒꯤ ꯇꯨꯁꯟꯕꯅꯤ꯫ ꯑꯩꯅ ꯁꯣꯏꯕꯅꯤ꯫ ꯅꯪꯉꯣꯟꯗꯒꯤ ꯁꯦꯟ ꯅꯤꯈꯤꯗꯦ ꯑꯩ꯫ ꯅꯤꯔꯛꯄ ꯑꯃꯗ ꯍꯔꯥꯎ ꯍꯔꯥꯎ ꯄꯤꯕꯤꯌꯨ꯫ ꯃꯍꯩꯁꯨ ꯑꯣꯏꯅꯤ꯫" ꯋꯥꯗꯨ ꯍꯥꯏꯔꯝꯂꯒ ꯂꯩꯅꯥ ꯃꯐꯝꯗꯨꯗꯒꯤ ꯆꯠꯈ꯭ꯔꯦ꯫ ꯔꯤꯁꯤꯗ ꯑꯁꯨꯝꯅ ꯋꯥ ꯉꯥꯡꯂꯝꯕꯁꯤ ꯑꯇꯥꯡꯕꯅꯤ꯫ ꯑꯉꯥꯡ ꯑꯃꯅ ꯑꯗꯨꯁꯨ ꯃꯥꯒꯤ ꯃꯊꯛꯇ ꯈꯨꯝꯂꯝꯕ ꯍꯥꯏꯅ ꯆꯤꯡꯈ꯭ꯔꯦ ꯊꯃꯣꯏꯗ꯫ ꯁꯥꯎꯅꯤꯡꯕꯁꯨ ꯃꯤꯅꯣꯛꯇ ꯑꯣꯏꯅ ꯑꯣꯟꯊꯣꯛꯂꯒ ꯂꯩꯅꯥꯗ ꯆꯥꯒꯗꯧꯕꯒꯤ ꯌꯦꯡꯍꯧꯔꯤ꯫